ꯑꯍꯥꯟꯕꯃꯛꯇꯗ ꯃꯌꯥꯝꯕꯨ ꯁꯤꯡꯉꯦꯜ ꯅꯥꯆꯣꯝ ꯃꯅꯤꯄꯨꯔꯤ ꯁ꯭ꯇꯣꯔꯤ ꯆꯦꯅꯦꯜꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤ ꯃꯐꯝꯗ ꯃꯃꯥꯡꯗ ꯊꯥꯒꯠꯆꯈꯤꯕ ꯃꯆꯤꯟ ꯃꯅꯥꯎ ꯑꯍꯨꯝ ꯍꯥꯏꯔꯤꯕ ꯋꯥꯔꯤ ꯑꯁꯤꯒꯤ ꯑꯅꯤꯁꯨꯕ ꯇꯥꯡꯀꯛ ꯑꯃꯨꯛ ꯄꯨꯗꯨꯅ ꯂꯥꯛꯆꯔꯦ꯫ ꯃꯌꯥꯝ ꯄꯨꯟꯅ ꯇꯥꯃꯤꯟꯅꯔꯁꯤ꯫ ꯑꯗꯨꯝꯅ ꯃꯈꯣꯏ ꯑꯍꯨꯝꯅ ꯌꯦꯟ ꯑꯃꯗꯤ ꯌꯦꯔꯨꯝꯁꯤꯡ ꯑꯗꯨꯕꯨ ꯍꯨꯔꯥꯟꯅꯕ ꯍꯣꯠꯅꯔꯤꯉꯩ ꯃꯇꯝ ꯑꯗꯨꯗ ꯃꯄꯨ ꯑꯗꯨ ꯊꯣꯛꯂꯛꯂꯗꯨꯅ ꯃꯈꯣꯏ ꯑꯍꯨꯝꯅ ꯇꯧꯔꯤꯕꯗꯨ ꯎꯈꯤꯔꯝꯃꯤ꯫ ꯃꯗꯨꯒꯤ ꯃꯇꯨꯡ ꯃꯄꯨ ꯑꯗꯨꯅ ꯂꯥꯎꯔꯛꯄꯗꯒꯤ ꯃꯈꯣꯏ ꯑꯍꯨꯝ ꯑꯗꯨ ꯀꯟꯅ ꯆꯦꯟꯈꯤꯔꯝꯃꯤ꯫ ꯃꯗꯨꯒꯤ ꯃꯇꯨꯡ ꯆꯥꯎꯕ ꯑꯃꯗꯤ ꯃꯅꯤꯗꯨ ꯌꯥꯝꯅ ꯀꯟꯅ ꯆꯦꯜꯂꯛꯂꯕ ꯃꯇꯨꯡ ꯇꯨꯡ ꯍꯟꯗꯨꯅ ꯌꯦꯡꯂꯨꯕꯗꯗꯤ ꯑꯇꯣꯝꯕ ꯑꯗꯨ ꯌꯥꯎꯔꯛꯂꯝꯈꯤꯗꯦ꯫ ꯂꯥꯏꯕꯛꯅ ꯊꯤꯔꯤꯕꯁꯨ ꯑꯇꯣꯝꯕ ꯑꯗꯨꯗꯤ ꯑꯁꯨꯝ ꯆꯦꯜꯂꯛꯄ ꯍꯧꯔꯛꯄꯗ ꯈꯨꯗꯤ ꯊꯤꯖꯤꯜꯂꯗꯨꯅ ꯃꯄꯨ ꯑꯗꯨꯅ ꯐꯥꯗꯨꯅ ꯊꯝꯍꯧꯈꯤꯔꯝꯃꯤ꯫ ꯑꯁꯨꯝꯅ ꯆꯥꯎꯕ ꯑꯃꯗꯤ ꯃꯅꯤ ꯃꯅꯥꯎꯅꯨꯄꯥ ꯑꯇꯣꯝꯕ ꯑꯗꯨ ꯌꯥꯎꯕ ꯎꯗꯕ ꯑꯗꯨꯗ ꯍꯟꯗꯨꯅ ꯑꯃꯨꯛ ꯆꯦꯜꯂꯛꯈꯤꯔꯝꯃꯤ꯫ ꯑꯁꯣꯝꯗꯅ ꯑꯇꯣꯝꯕ ꯑꯗꯨꯗꯤ ꯃꯄꯨ ꯑꯗꯨꯅ ꯐꯥꯔꯗꯨꯅ ꯑꯁꯨꯝꯅ ꯍꯥꯏꯔꯗꯨꯅ ꯐꯨꯕꯤꯔꯝꯃꯤ꯫ "ꯍꯦ ꯍꯦ, ꯂꯝꯒ ꯍꯦꯟꯕ ꯁꯥꯔꯗꯅ ꯀꯅꯥ ꯀꯅꯥꯒꯤ ꯃꯆꯥꯅꯣ ꯅꯈꯣꯏ? ꯍꯥꯏꯌꯨ, ꯌꯥꯝ ꯊꯨꯅ ꯍꯥꯏꯌꯨ, ꯅꯃꯥ ꯅꯄꯥꯒꯤ ꯃꯃꯤꯡ ꯁꯨꯅ ꯍꯥꯏꯌꯨ꯫ ꯀꯔꯤꯒꯤ ꯑꯩꯒꯤ ꯌꯦꯟꯕꯣꯟꯗꯒꯤ ꯌꯦꯟꯒ ꯌꯦꯔꯨꯝꯒ ꯍꯨꯔꯥꯜꯂꯤꯕꯅꯣ? ꯑꯅꯤꯗꯨꯗꯤ ꯀꯗꯥꯏꯗ ꯆꯦꯟꯈ꯭ꯔꯦ? ꯀꯧꯔꯛꯎ ꯌꯥꯝ ꯊꯨꯅ!" ꯑꯁꯨꯝꯅ ꯃꯄꯨ ꯑꯗꯨꯅ ꯑꯇꯣꯝꯕꯕꯨ ꯐꯨꯕꯤꯔꯝꯃꯤ꯫ ꯆꯥꯎꯕ ꯑꯃꯗꯤ ꯃꯅꯤꯁꯨ ꯑꯁꯨꯝ ꯆꯦꯜꯂꯛꯄꯅ ꯃꯅꯥꯎꯅꯨꯄꯥꯒꯤ ꯃꯅꯥꯛ ꯑꯗꯨꯗ ꯌꯧꯔꯦ꯫ ꯃꯇꯝ ꯑꯗꯨꯗ ꯃꯈꯣꯏꯅ ꯎꯔꯦ, ꯃꯗꯨꯗꯤ ꯑꯇꯣꯝꯕꯕꯨ ꯃꯄꯨ ꯑꯗꯨꯅ ꯃꯈꯨꯠ ꯑꯅꯤꯃꯛ ꯄꯥꯏꯁꯤꯜꯂꯗꯨꯅ ꯐꯨꯕꯤꯔꯤꯕ ꯑꯗꯣ꯫ ꯃꯇꯝ ꯑꯗꯨꯗ ꯆꯥꯎꯕ ꯌꯦꯡꯕ ꯉꯝꯂꯛꯇ꯭ꯔꯗꯨꯅ ꯃꯄꯨ ꯑꯗꯨꯒꯤ ꯃꯅꯥꯛꯇ ꯄꯔꯞ ꯄꯔꯞ ꯆꯪꯁꯤꯜꯂꯛꯂꯗꯨꯅ, "ꯑꯕꯣ, ꯑꯉꯥꯡ ꯑꯁꯤꯗꯤ ꯀꯔꯤꯁꯨ ꯈꯪꯖꯗꯕꯅꯤ꯫ ꯃꯥꯕꯨ ꯑꯃꯨꯛꯇ ꯊꯥꯗꯣꯛꯄꯤꯌꯨ꯫ ꯑꯩꯅ ꯃꯥꯕꯨ ꯍꯨꯔꯥꯜꯂꯨꯁꯤ ꯍꯥꯏꯗꯨꯅ ꯍꯧꯕꯅꯤ꯫ ꯑꯕꯣ, ꯑꯃꯨꯛꯇ ꯊꯥꯗꯣꯛꯄꯤꯌꯨ꯫" ꯑꯁꯨꯝꯅ ꯆꯥꯎꯕꯅ ꯍꯅꯨꯕꯤ ꯑꯗꯨꯗ ꯍꯥꯏꯔꯛꯂꯝꯃꯤ꯫ ꯃꯁꯤꯗ ꯑꯍꯜ ꯑꯗꯨꯅ, "ꯀꯔꯤꯒꯤꯅꯣ ꯅꯣꯏꯅ ꯑꯩꯒꯤ ꯌꯦꯟꯕꯣꯟ ꯑꯁꯤꯗꯒꯤ ꯌꯦꯟ ꯑꯃꯗꯤ ꯌꯦꯔꯨꯝ ꯍꯨꯔꯥꯟꯒꯦ ꯍꯣꯠꯅꯔꯤꯕꯕꯣ? ꯅꯈꯣꯏꯕꯨ ꯀꯔꯤꯒꯤꯅꯣ ꯑꯁꯨꯛ ꯄꯤꯛꯂꯤꯉꯩ ꯃꯇꯝꯁꯤꯗꯒꯤ ꯑꯗꯨꯒꯨꯝꯕ ꯍꯨꯔꯥꯟ ꯆꯤꯟꯊꯤꯒꯤ ꯐꯠꯇꯕ ꯊꯕꯛꯁꯤꯡ ꯑꯁꯤꯕꯨ ꯇꯧꯔꯕꯗꯤ ꯍꯌꯦꯡ ꯆꯥꯎꯔꯒ ꯀꯔꯤ ꯑꯣꯏꯗꯧꯔꯤꯒꯦ? ꯍꯥ? ꯅꯈꯣꯏꯕꯨ ꯀꯔꯤ ꯑꯣꯏꯗꯧꯔꯤꯒꯦꯕ?" ꯑꯁꯨꯝꯅ ꯍꯥꯏꯔꯗꯨꯅ ꯑꯍꯜ ꯑꯗꯨꯅ ꯑꯇꯣꯝꯕꯕꯨ ꯐꯨꯔꯝꯂꯤꯕ ꯃꯈꯨꯠ ꯑꯗꯨ ꯊꯥꯗꯣꯛꯂꯗꯨꯅ ꯆꯥꯎꯕꯗ ꯑꯃꯨꯛ ꯑꯣꯟꯁꯤꯜꯂꯛꯂꯗꯨꯅ ꯐꯨꯕ ꯍꯧꯔꯛꯂꯝꯃꯤ꯫ ꯆꯥꯎꯕ ꯃꯉꯣꯟꯗ ꯐꯨꯔꯤꯕ ꯑꯗꯨ ꯃꯍꯥꯛ ꯈꯥꯡꯗꯨꯅ ꯇꯨꯃꯤꯟꯅ ꯂꯩꯖꯩ, ꯀꯔꯤꯁꯨ ꯍꯥꯏꯔꯝꯈꯤꯗꯦ꯫ ꯃꯍꯥꯛꯀꯤ ꯃꯅꯥꯎ ꯑꯅꯤꯗꯨꯗꯕꯨ ꯐꯨꯕꯤꯗ꯭ꯔꯕꯗꯤ ꯍꯥꯏꯔꯗꯨꯅ ꯃꯍꯥꯛ ꯆꯩꯅꯥ ꯑꯗꯨꯕꯨ ꯈꯥꯡꯖꯤꯟꯖꯗꯨꯅ ꯑꯗꯨꯃꯛ ꯂꯩꯔꯝꯃꯤ꯫ ꯑꯁꯨꯝꯅ ꯃꯄꯨ ꯑꯗꯨꯅ ꯆꯥꯎꯕꯕꯨ ꯌꯥꯝꯅ ꯊꯤꯅ ꯐꯨꯕꯤꯔꯕ ꯃꯇꯨꯡ, ꯃꯈꯣꯏ ꯃꯈꯣꯏꯒꯤ ꯃꯈꯨꯠꯇ ꯄꯥꯏꯔꯤꯕ ꯌꯦꯟ ꯑꯁꯤꯕ ꯑꯃꯗꯤ ꯌꯦꯔꯨꯝꯁꯤꯡ ꯑꯗꯨꯕꯨ ꯃꯨꯜꯂꯗꯨꯅ ꯃꯈꯣꯏ ꯑꯍꯨꯝꯕꯨ ꯌꯥꯝꯅ ꯊꯤꯅ ꯆꯩꯔꯗꯨꯅ ꯇꯥꯜꯂꯛꯈꯤꯔꯝꯃꯤ꯫ ꯃꯗꯨꯗꯒꯤ ꯃꯃꯥ ꯃꯄꯥꯅ ꯅꯨꯡꯁꯤꯕꯤꯗ꯭ꯔꯕ, ꯃꯃꯥ ꯃꯄꯥꯅ ꯌꯦꯡꯁꯤꯟꯕꯤꯗ꯭ꯔꯕ, ꯎꯄꯥꯏ ꯂꯩꯖꯗ꯭ꯔꯕ ꯃꯆꯤꯟ ꯃꯅꯥꯎ ꯑꯍꯨꯝ ꯑꯗꯨ ꯃꯃꯤꯠꯇꯒꯤ ꯃꯄꯤ ꯇꯠ ꯇꯠ ꯇꯥꯔꯗꯨꯅ ꯃꯌꯨꯝ ꯇꯝꯅ ꯇꯞꯅ ꯇꯞꯅ ꯍꯜꯂꯛꯂꯝꯃꯤ꯫ ꯊꯣꯛꯈ꯭ꯔꯤꯕꯁꯤꯡ ꯑꯗꯨ ꯃꯅꯤ ꯑꯃꯗꯤ ꯑꯇꯣꯝꯕꯗꯤ ꯑꯉꯥꯡ ꯑꯣꯏꯕꯅ ꯃꯊꯃꯣꯏꯁꯤꯡ ꯑꯗꯨꯗ ꯀꯌꯥ ꯂꯨꯅ ꯊꯣꯏꯅ ꯈꯟꯖꯤꯜꯂꯝꯈꯤꯗꯦ꯫ ꯃꯄꯨ ꯑꯗꯨꯅ ꯐꯨꯕꯤꯔꯛꯄ ꯑꯃꯗꯤ ꯆꯩꯕꯤꯔꯛꯄ ꯇꯧꯕ ꯑꯗꯨꯗ ꯈꯤꯇꯪ ꯅꯨꯡꯉꯥꯏꯖꯗꯕꯅꯤ꯫ ꯑꯗꯨꯕꯨ ꯃꯈꯣꯏ ꯑꯍꯨꯝꯒꯤ ꯑꯍꯜ ꯑꯣꯏꯔꯤꯕ ꯆꯥꯎꯕꯗꯤ ꯄꯨꯝꯅꯃꯛ ꯈꯪꯂꯤꯕꯅꯤ꯫ ꯃꯍꯥꯛ ꯑꯁꯨꯝꯅ ꯃꯄꯨꯛꯅꯤꯡꯗ ꯌꯥꯝꯅ ꯄꯦꯟꯖꯖꯗꯨꯅ ꯑꯁꯨꯝꯅ ꯍꯥꯏꯖꯔꯝꯃꯤ, "ꯈꯪꯉꯤ, ꯑꯩꯁꯨ ꯂꯣꯏꯅ ꯈꯪꯂꯤꯕꯅꯤ꯫ ꯑꯩꯅ ꯍꯨꯔꯥꯟ ꯆꯤꯊꯤ ꯇꯧꯕꯗ ꯏꯅꯥꯎ ꯑꯅꯤꯁꯤꯕꯨ ꯄꯨꯗꯨꯅ ꯆꯠꯂꯒ ꯏꯅꯥꯎ ꯑꯅꯤꯁꯦ ꯇꯨꯡꯗ ꯀꯔꯤꯁꯨ ꯑꯐꯕ ꯑꯣꯏꯔꯛꯂꯣꯏ ꯍꯥꯏꯕ꯫ ꯑꯗꯨꯕꯨ ꯀꯔꯤꯗꯤ ꯎꯄꯥꯏ ꯂꯩ? ꯁꯥꯒꯤ ꯋꯥꯈꯜ ꯆꯦꯜꯂꯕ, ꯃꯆꯥ ꯌꯦꯡꯁꯤꯟꯕꯤꯅꯤ, ꯃꯆꯥ ꯅꯨꯡꯁꯤꯕ ꯈꯪꯗ꯭ꯔꯕ ꯑꯩꯒꯤ ꯏꯃꯥ ꯏꯄꯥ ꯑꯅꯤꯅ ꯏꯅꯥꯎ ꯑꯁꯤꯕꯨ ꯑꯃꯨꯛ ꯍꯟꯅ ꯌꯦꯡꯁꯤꯟꯕꯤꯔꯛꯀꯗꯕ ꯂꯩꯇꯦ꯫ ꯑꯗꯨꯕꯨ ꯃꯇꯧ ꯀꯔꯝꯅ ꯃꯌꯥꯝꯕ ꯑꯩ ꯑꯃ ꯂꯩꯅ ꯂꯩꯅ ꯏꯅꯥꯎ ꯑꯅꯤ ꯑꯁꯤꯕꯨ ꯆꯔꯥ ꯍꯦꯜꯍꯟꯗꯨꯅ, ꯃꯕꯨꯛ ꯂꯥꯝꯍꯟꯗꯨꯅ ꯀꯔꯝꯅ ꯇꯨꯝꯍꯟꯒꯅꯤ? ꯀꯔꯤꯒꯨꯝꯕ ꯍꯨꯔꯥꯜꯍꯧꯗꯕ ꯅꯨꯃꯤꯠ ꯑꯃꯗꯗꯤ ꯑꯩꯈꯣꯏ ꯆꯔꯥ ꯍꯦꯜꯂꯤꯕꯅꯤ꯫ ꯃꯌꯥꯝꯕ ꯑꯩ ꯑꯃ ꯂꯩꯅ ꯂꯩꯅ ꯏꯅꯥꯎ ꯑꯅꯤꯕꯨ ꯃꯕꯨꯛ ꯂꯥꯝꯍꯟꯗꯨꯅ, ꯆꯔꯥ ꯍꯦꯜꯍꯟꯗꯨꯅ ꯇꯨꯝꯍꯟꯕꯗꯤ ꯉꯝꯂꯣꯏ꯫" ꯋꯥꯈꯜ ꯈꯔ ꯈꯟꯊꯕ ꯉꯝꯂꯕ ꯆꯥꯎꯕꯗꯤ ꯃꯅꯥꯎ ꯑꯅꯤꯒꯤꯗꯃꯛ ꯈꯟꯕꯗ ꯌꯥꯝꯅ ꯋꯥꯖꯔꯝꯃꯤ꯫ ꯑꯗꯨꯕꯨ ꯃꯍꯥꯛ ꯍꯨꯔꯥꯟ ꯆꯤꯟꯊꯤ ꯑꯁꯤꯕꯨ ꯇꯧꯔꯔꯣꯏ, ꯂꯦꯞꯂꯒꯦ ꯍꯥꯏꯔꯕꯁꯨ ꯎꯄꯥꯏ ꯂꯩꯇꯦ꯫ ꯀꯔꯤꯒꯨꯝꯕ ꯂꯦꯞꯄ ꯅꯨꯃꯤꯠꯇꯗꯤ ꯃꯈꯣꯏ ꯄꯨꯟꯅ ꯆꯔꯥ ꯍꯦꯜꯂꯤꯕꯅꯤ꯫ ꯑꯗꯨꯕꯨ ꯆꯔꯥ ꯍꯦꯜꯂꯦ ꯍꯥꯏꯔꯕꯁꯨ ꯃꯈꯣꯏꯒꯤ ꯃꯃꯥ ꯑꯃꯗꯤ ꯃꯄꯥꯅ ꯃꯈꯣꯏ ꯑꯍꯨꯝꯒꯤꯗꯃꯛ ꯀꯔꯤꯁꯨ ꯇꯧꯕꯤꯔꯛꯀꯗꯕ ꯂꯩꯇꯦ ꯈꯜꯂꯗꯨꯅ ꯆꯥꯎꯕꯅ ꯉꯝꯅ ꯉꯝꯅꯕ ꯃꯅꯥꯎꯅꯨꯄꯥ ꯑꯅꯤꯗꯨꯕꯨ ꯃꯕꯨꯛ ꯊꯟꯅꯕ ꯍꯣꯠꯅꯈꯤꯕ ꯉꯥꯛꯇꯅꯤ꯫ ꯄꯨꯝꯅꯃꯛ ꯑꯁꯤꯗꯤ ꯀꯅꯥꯅꯁꯨ ꯈꯪꯕ ꯅꯠꯇꯦ꯫ ꯂꯩꯀꯥꯏ ꯑꯗꯨꯒꯤ ꯃꯤꯌꯥꯝꯅ ꯑꯉꯥꯡ ꯑꯍꯨꯝ ꯑꯗꯨꯕꯨ ꯍꯨꯔꯥꯟꯕ, ꯑꯣꯛꯇꯕ ꯑꯃꯗꯤ ꯂꯝ ꯌꯥꯝꯅ ꯍꯦꯟꯕ ꯉꯥꯛꯇ ꯑꯣꯏꯅ ꯎꯕꯤꯔꯝꯃꯤ꯫ ꯑꯗꯨꯕꯨ ꯄꯨꯝꯅꯃꯛꯁꯤꯒꯤ ꯃꯔꯨꯝꯗ ꯂꯩꯔꯤꯕ ꯐꯠꯇꯕ, ꯅꯨꯡꯉꯥꯏꯇꯕ ꯑꯉꯥꯡ ꯑꯍꯨꯝ ꯑꯗꯨꯒꯤ ꯃꯊꯛꯇ ꯃꯃꯥ ꯃꯄꯥꯅ ꯀꯔꯤ ꯇꯧꯕꯤꯔꯤ ꯍꯥꯏꯕꯗꯨꯗꯤ ꯀꯅꯥ ꯑꯃꯠꯇꯅ ꯎꯕꯤꯔꯝꯗꯦ, ꯈꯪꯕꯤꯔꯝꯈꯤꯗꯦ꯫ ꯑꯁꯨꯝꯅ ꯑꯁꯨꯝ ꯂꯥꯛꯄꯅ ꯃꯈꯣꯏ ꯑꯍꯨꯝ ꯑꯗꯨ ꯃꯌꯨꯝ ꯌꯧꯔꯛꯂꯝꯃꯤ꯫ ꯃꯈꯣꯏ ꯑꯍꯨꯝꯅ ꯇꯨꯃꯤꯟꯅ ꯆꯪꯂꯛꯄ ꯑꯗꯨ ꯎꯕꯗ ꯃꯈꯣꯏꯒꯤ ꯃꯃꯥ ꯃꯦꯝꯇꯣꯟꯅ, "ꯍꯥꯏ, ꯅꯈꯣꯏ ꯑꯍꯨꯝ ꯍꯜꯂꯛꯂꯕ꯭ꯔꯥ? ꯀꯗꯥꯏ ꯀꯗꯥꯏ? ꯅꯈꯣꯏ ꯑꯍꯨꯝꯅ ꯄꯨꯔꯛꯂꯤꯕ ꯄꯣꯠꯁꯤꯡ ꯑꯗꯣ ꯏꯃꯥꯗ ꯂꯣꯏꯅꯃꯛ ꯄꯤꯔꯛꯎ꯫ ꯌꯣꯟꯕ ꯌꯥꯕ ꯈꯔ ꯌꯣꯟꯈ꯭ꯔꯒ ꯆꯥꯕ ꯌꯥꯕ ꯈꯔ ꯆꯥꯍꯧꯅꯕ꯫ ꯀꯗꯥꯏꯅꯣ? ꯏꯃꯥꯗꯤ ꯉꯁꯤꯁꯦ ꯄꯨꯛꯁꯦ ꯂꯥꯝꯕꯅ ꯂꯣꯏꯔꯕꯅꯤ꯫ ꯆꯥꯛꯇꯣ ꯄꯔꯞ ꯄꯔꯞ ꯆꯪꯂꯒ ꯊꯣꯡꯂꯨꯅꯕ ꯇꯧꯔꯣ ꯑꯆꯧꯕ꯫ ꯀꯗꯥꯏꯅꯣ? ꯄꯨꯊꯣꯛꯅꯔꯛꯑꯣ꯫" ꯑꯁꯨꯝꯅ ꯃꯃꯥꯅ ꯍꯥꯏꯔꯛꯄ ꯑꯗꯨꯗ ꯃꯈꯣꯏ ꯑꯍꯨꯝ ꯑꯗꯨ ꯈꯨꯝꯐꯝ ꯈꯪꯈꯤꯔꯝꯗꯦ꯫ ꯃꯁꯤꯗꯒꯤ ꯃꯅꯤꯅ ꯃꯃꯥ ꯑꯗꯨꯕꯨ ꯀꯤꯖ ꯀꯤꯖꯅ ꯂꯠ ꯂꯠ ꯇꯧꯗꯨꯅ ꯑꯁꯨꯝꯅ ꯈꯨꯝꯂꯛꯂꯝꯃꯤ, "ꯏꯃꯥ, ꯉꯁꯤꯗꯤ ꯑꯩꯈꯣꯏ ꯑꯍꯨꯝ ꯀꯔꯤꯁꯨ ꯄꯨꯔꯛꯇ꯭ꯔꯦ꯫" "ꯀꯔꯤ? ꯀꯔꯤ ꯍꯥꯏꯕ ꯍꯧꯖꯤꯛꯀꯤꯗꯣ? ꯑꯃꯨꯛꯀ ꯍꯥꯏꯔꯛꯑꯣ꯫ ꯀꯔꯤ ꯍꯥꯏꯕꯅꯣ? ꯅꯊꯤꯕꯣꯡꯁꯤꯡ ꯑꯗꯣ ꯀꯔꯤ ꯑꯃꯠꯇ ꯄꯨꯔꯛꯇ꯭ꯔꯕꯗꯤ ꯀꯔꯤ ꯆꯥꯗꯧꯔꯤꯒꯦ? ꯅꯈꯣꯏꯁꯨ ꯈꯪꯂꯤꯕ ꯅꯠꯇ꯭ꯔꯣ? ꯅꯈꯣꯏꯅ ꯍꯨꯔꯥꯜꯂꯛꯄ ꯄꯣꯠꯁꯤꯡ ꯑꯗꯨꯅ ꯏꯃꯨꯡꯁꯤꯗ ꯆꯥꯅꯔꯤꯕꯅꯤ ꯍꯥꯏꯕꯁꯦ꯫ ꯏꯃꯨꯡꯒꯤ ꯆꯦꯡꯐꯨ ꯑꯗꯨꯗ ꯁꯨꯞꯅꯈꯛꯀꯤ ꯆꯦꯡ ꯈꯨꯌꯥ ꯑꯃꯗꯤ ꯌꯥꯎꯔꯝꯒꯅꯤ꯫ ꯆꯦꯡ ꯈꯨꯌꯥ ꯑꯃꯗꯣ ꯑꯩꯒꯤ ꯌꯥꯝ ꯊꯨꯅ ꯊꯣꯡꯂꯛꯀꯗꯕꯅꯤ꯫ ꯑꯩꯗꯤ ꯆꯔꯥ ꯍꯦꯟꯕ ꯉꯝꯃꯣꯏ꯫ ꯅꯈꯣꯏꯗꯤ ꯆꯥꯅꯤꯡꯉꯒ ꯆꯥꯎ, ꯆꯥꯅꯤꯡꯗ꯭ꯔꯒ ꯇꯣꯛꯑꯣ꯫ ꯅꯈꯣꯏꯅ ꯄꯨꯔꯛꯇ꯭ꯔꯕꯅꯤꯅ ꯅꯈꯣꯏ ꯆꯥꯗꯅ ꯇꯣꯛꯄ ꯇꯥꯕꯅꯤ꯫" ꯑꯁꯨꯝꯅ ꯃꯃꯥꯅ ꯍꯥꯏꯔꯛꯄ ꯑꯁꯤꯗ ꯆꯥꯎꯕꯅ, "ꯏꯃꯥ, ꯑꯇꯣꯝꯕꯁꯦ ꯆꯥꯛ ꯌꯥꯝꯅ ꯂꯥꯝꯃꯦ ꯍꯥꯏꯈꯤꯕꯅꯤ꯫ ꯆꯦꯡ ꯈꯔ ꯂꯩꯕꯗꯣ ꯑꯇꯣꯝꯕꯒꯤ ꯊꯣꯡꯂꯒ ꯄꯤꯖꯕꯤꯈ꯭ꯔꯁꯤ꯫ ꯍꯣꯔꯦꯟ ꯅꯆꯥꯅ ꯉꯟꯇꯥꯅ ꯆꯦꯡ ꯑꯗꯣ ꯋꯥꯅꯕ ꯇꯧꯔꯛꯂꯒꯦ꯫" ꯃꯁꯤꯗ ꯃꯦꯝꯇꯣꯟꯅ, "ꯀꯔꯤ? ꯅꯃꯥꯗ ꯅꯆꯤꯟꯒꯁꯨ ꯍꯪꯒꯠꯅ ꯈꯨꯝꯕ ꯁꯥꯔꯤꯌꯦ꯫ ꯑꯩꯅ ꯆꯥꯔꯅꯤ ꯍꯥꯏꯕꯗꯤ ꯆꯥꯔꯅꯤ꯫ ꯀꯔꯤꯒꯤꯅꯣ ꯅꯣꯏꯅ ꯑꯇꯣꯝꯕ ꯑꯗꯨ ꯇꯧꯕ ꯑꯗꯥ ꯇꯧꯕ ꯍꯥꯏꯅ ꯆꯒꯠ ꯆꯒꯠ ꯍꯪꯒꯠꯇꯨꯅ ꯈꯨꯝꯂꯤꯕꯕꯣ?" ꯑꯁꯨꯝꯅ ꯍꯥꯏꯔꯗꯨꯅ ꯃꯆꯥ ꯑꯍꯨꯝ ꯑꯗꯨꯕꯨ ꯃꯦꯝꯇꯣꯟꯅ ꯌꯥꯝꯅ ꯃꯤꯅꯨꯡꯁꯤ ꯂꯩꯇꯅ ꯑꯃꯨꯛ ꯐꯨꯕꯤꯔꯝꯃꯤ꯫ ꯑꯗꯨꯝꯅ ꯃꯃꯥꯅ ꯃꯈꯣꯏ ꯑꯍꯨꯝꯕꯨ ꯐꯨꯔꯤꯕ ꯑꯗꯨ ꯃꯈꯣꯏ ꯑꯍꯨꯝ ꯀꯔꯤꯁꯨ ꯍꯥꯏꯖꯕ ꯉꯝꯖꯈꯤꯔꯝꯗꯦ꯫ ꯎꯄꯥꯏ ꯂꯩꯇꯦ꯫ ꯃꯦꯝꯇꯣꯟꯁꯨ ꯃꯤꯅꯨꯡꯁꯤ ꯀꯔꯤ ꯑꯃꯠꯇ ꯌꯥꯎꯗꯕ ꯃꯈꯩ ꯆꯥꯛꯈꯨꯝꯗ ꯆꯦꯡ ꯈꯔ ꯂꯩꯔꯤꯕ ꯑꯗꯨꯅ ꯃꯍꯥꯛꯀꯤ ꯁꯔꯨꯛ ꯊꯣꯡꯗꯨꯅ ꯆꯥꯔꯝꯃꯤ꯫ ꯃꯈꯣꯏ ꯑꯍꯨꯝ ꯑꯗꯨꯁꯨ ꯄꯨꯈ꯭ꯔꯤꯗꯒꯤ ꯏꯁꯤꯡ ꯈꯔ ꯈꯔ ꯊꯛꯂꯗꯨꯅ ꯃꯈꯣꯏ ꯑꯍꯨꯝ ꯎꯍꯩ ꯑꯃꯨꯟꯕ ꯀꯅꯥ ꯀꯅꯥꯒꯤ ꯄꯥꯜꯂꯦ ꯍꯥꯏꯗꯨꯅ ꯊꯤꯕ ꯊꯣꯔꯛꯂꯝꯃꯤ꯫ ꯃꯇꯝꯅ ꯑꯁꯨꯝ ꯍꯧꯈꯤꯕꯅ ꯅꯨꯃꯤꯗꯥꯡ ꯊꯦꯡꯖꯤꯜꯂꯛꯄꯒꯤ ꯃꯇꯝ ꯑꯣꯏꯔꯛꯂꯝꯃꯤ꯫ ꯑꯁꯨꯝꯅ ꯅꯨꯃꯤꯗꯥꯡ ꯊꯦꯡꯖꯤꯜꯂꯛꯄ ꯄꯨꯡ 10ꯃꯨꯛ ꯇꯥꯔꯛꯄꯒꯤ ꯃꯇꯝ ꯑꯗꯨꯋꯥꯏꯁꯤꯗ ꯃꯪꯒꯤ ꯑꯗꯨ ꯌꯨ ꯄꯩꯈꯩ ꯊꯛꯆꯤꯜꯂꯗꯨꯅ ꯃꯈꯣꯡ ꯑꯗꯨ ꯊꯥꯡꯕ ꯆꯠꯄ ꯐꯥꯎꯕ ꯉꯝꯗꯕ ꯃꯈꯩ ꯍꯥꯏꯔ ꯍꯥꯏꯔꯗꯨꯅ ꯃꯌꯨꯝꯂꯣꯝꯗ ꯆꯪꯂꯛꯂꯝꯃꯤ꯫ ꯃꯪꯒꯤ ꯃꯌꯨꯝ ꯌꯧꯔꯒ ꯊꯣꯡꯖꯤꯟ ꯃꯌꯥ ꯑꯗꯨꯗ ꯂꯦꯞꯂꯗꯨꯅ, "ꯑꯩ, ꯅꯨꯄꯤ, ꯇꯥꯕ꯭ꯔꯣ? ꯊꯣꯡꯁꯤ ꯍꯥꯡꯉꯨꯅꯦ꯫ ꯑꯣ ꯅꯨꯄꯤ, ꯇꯥꯗ꯭ꯔꯣ? ꯂꯣꯏ ꯁꯤꯔꯕ꯭ꯔꯣ ꯅꯈꯣꯏꯕꯣ? ꯊꯣꯡꯁꯤ ꯍꯥꯡꯉꯨ ꯌꯥꯗ꯭ꯔꯗꯤ ꯊꯨꯒꯥꯏꯔꯒ ꯆꯪꯉꯛꯑꯒꯦ꯫" ꯑꯁꯨꯝꯅ ꯍꯥꯏꯔꯗꯨꯅ ꯃꯪꯒꯤ ꯑꯗꯨ ꯀꯟꯅ ꯀꯟꯅ ꯃꯥꯡꯒꯣꯜ ꯑꯗꯨꯗ ꯂꯦꯞꯇꯨꯅ ꯂꯥꯎꯔꯝꯃꯤ꯫ ꯑꯁꯨꯝꯅ ꯃꯪꯒꯤꯅ ꯂꯥꯎꯔꯛꯄ ꯑꯁꯤꯗ ꯃꯦꯝꯇꯣꯟꯅ, "ꯍꯣ, ꯍꯟꯖꯤꯜꯂꯛꯇꯕꯒꯤ ꯍꯟꯖꯤꯜꯂꯛꯇꯕ, ꯌꯨ ꯊꯛꯐꯝ ꯑꯗꯨꯗ ꯑꯗꯨꯝ ꯂꯩꯈꯤꯕ ꯌꯥꯗꯕ꯭ꯔꯣ? ꯀꯔꯤ ꯇꯧꯕꯒꯤ ꯌꯨꯝ ꯑꯁꯤꯗ ꯑꯃꯨꯛ ꯆꯪꯂꯛꯂꯒ ꯀꯣꯏꯔꯥꯎ ꯂꯥꯎꯔꯤꯕꯅꯣ? ꯅꯁꯥ ꯐꯥꯎꯕ ꯆꯨꯝꯅ ꯂꯦꯞꯄ ꯉꯝꯗꯕ ꯅꯪꯅ ꯀꯔꯤ ꯇꯧꯕꯒꯤ ꯑꯀꯟꯕ ꯁꯥꯔꯤꯕꯅꯣ? ꯂꯩꯀꯥꯏ ꯃꯌꯥꯝ ꯆꯪꯗꯨꯅꯅꯦ, ꯅꯔꯨꯗꯨ ꯀꯣꯛꯇꯨꯅ ꯐꯨꯕꯤꯈꯤꯖꯅꯤ꯫" ꯍꯥꯏ, ꯏꯃꯨꯡ ꯑꯗꯨꯗ ꯄꯦꯠ ꯄꯦꯠ ꯉꯥꯡꯅ ꯂꯩꯅꯨꯅꯦ꯫ ꯃꯄꯥꯟ ꯑꯁꯤꯗ ꯀꯥꯡ ꯆꯤꯛꯏꯅꯦ꯫ ꯊꯣꯡꯁꯤ ꯍꯥꯡꯉꯨ ꯍꯥꯏꯕꯅꯤꯅꯦ꯫ ꯑꯁ, ꯑꯩꯗꯤꯅꯦ, ꯃꯁꯤꯒꯤ ꯅꯨꯄꯥꯁꯤꯗꯤ ꯇꯨꯝꯕꯒ ꯂꯣꯏ ꯀꯥꯏꯔꯦꯕ ꯇꯧꯔꯤꯁꯦ꯫ ꯑꯁꯨꯝꯅ ꯃꯦꯝꯊꯣꯏ ꯏꯁꯧ ꯂꯥꯡ ꯂꯥꯡꯅꯗꯨꯅ ꯊꯣꯔꯛꯂꯗꯨꯅ ꯊꯣꯡ ꯑꯗꯨꯕꯨ ꯍꯥꯡꯂꯝꯃꯤ꯫ ꯃꯁꯤꯗ ꯃꯪꯒꯤꯅ, "ꯀꯔꯤ ꯍꯥꯏꯕ ꯅꯪꯒꯤ ꯍꯧꯖꯤꯛꯀꯤꯗꯣ? ꯀꯔꯤꯒꯤ ꯇꯨꯝꯕ ꯀꯥꯏꯕ? ꯁꯤꯕꯨ ꯅꯣꯏ ꯅꯄꯥꯒꯤ ꯃꯌꯨꯝꯂꯣ? ꯑꯩꯅ ꯍꯟꯖꯤꯟꯅꯤꯡꯕ ꯃꯇꯝꯗ ꯍꯟꯖꯤꯜꯂꯛꯀꯅꯤ, ꯍꯟꯖꯤꯟꯅꯤꯡꯗ꯭ꯔꯒꯅ ꯇꯣꯛꯀꯅꯤ꯫ ꯃꯁꯤꯗ ꯅꯪꯅ ꯌꯦꯡꯁꯤꯟꯕꯒꯤ ꯃꯊꯧ ꯇꯥꯗꯦꯀꯣ꯫ ꯆꯠꯂꯣ, ꯁ꯭ꯋꯥꯏꯁꯤꯗꯅꯦ ꯋꯥꯊꯤ ꯉꯥꯡꯗꯅ ꯂꯩꯔꯅꯨ꯫ ꯑꯩꯒꯤ ꯆꯥꯛꯇꯣ ꯑꯃꯨꯛꯇ ꯊꯥꯡꯗꯣꯛꯂꯛꯎ, ꯑꯩ ꯆꯥꯛ ꯌꯥꯝ ꯂꯥꯝꯃꯦ꯫" ꯑꯁꯨꯝꯅ ꯃꯪꯒꯤꯅ ꯍꯥꯏꯔꯛꯄ ꯑꯁꯤꯗ ꯃꯦꯝꯇꯣꯟ ꯁꯥꯎꯅ, "ꯍꯣ, ꯅꯪꯅꯗꯤꯅꯦ, ꯁꯦꯜꯗꯣ ꯃꯌꯥꯝ ꯃꯌꯥꯝ ꯄꯨꯁꯤꯜꯂꯛꯂꯕꯅꯤꯅ ꯆꯥꯛꯇꯣ ꯆꯐꯨ ꯆꯐꯨ ꯊꯣꯡꯗꯨꯅ, ꯏꯟꯖꯥꯡꯀꯥꯁꯦ ꯑꯍꯥꯎ ꯑꯍꯥꯎꯕ ꯃꯌꯥꯝ ꯊꯣꯡꯗꯨꯅ ꯂꯩ꯫ ꯀꯔꯤ ꯊꯣꯛꯆꯩꯅ ꯉꯥꯡꯖ ꯁꯥꯔꯤꯅꯣ? ꯀꯗꯥꯏꯗꯒꯤ ꯆꯥꯛꯅꯣ ꯍꯧꯖꯤꯛꯇ ꯑꯩꯅ ꯀꯣꯠꯂꯨꯒꯗꯧꯔꯤꯕꯁꯤꯕꯣ? ꯏꯃꯨꯡ ꯑꯁꯤꯗ ꯆꯦꯡ ꯂꯩ ꯂꯩꯇꯦꯁꯨ ꯈꯪꯗꯅ ꯆꯥꯛ, ꯆꯥꯛ, ꯀꯔꯤꯅꯣ? ꯅꯪꯒꯤ ꯅꯆꯥ ꯑꯍꯨꯝꯗꯨꯁꯨ ꯉꯁꯤꯒꯤ ꯅꯨꯃꯤꯠꯁꯤꯗ ꯀꯔꯤꯒꯨꯝꯕꯤ ꯑꯃꯠꯇ ꯄꯨꯁꯤꯜꯂꯛꯄꯁꯨ ꯅꯠꯇꯦ꯫ ꯅꯪ ꯍꯥꯏꯔ, ꯅꯣꯡꯉꯥꯟꯕꯗꯒꯤ ꯅꯨꯃꯤꯠ ꯇꯥꯕ ꯐꯥꯎꯕ ꯌꯨꯔꯦꯝ ꯊꯛꯇꯨꯅ ꯑꯗꯨꯃꯛ ꯉꯥꯎꯗꯨꯅ ꯂꯩ꯫ ꯀꯔꯤꯕꯨ ꯄꯨꯁꯤꯜꯂꯛꯀꯦ ꯏꯃꯨꯡꯁꯤꯗ? ꯃꯁꯤꯗ ꯑꯩꯅ ꯀꯗꯥꯏꯗꯒꯤ ꯆꯦꯡ ꯂꯧꯗꯨꯅ ꯊꯣꯡꯒꯗꯧꯔꯤꯕ ꯆꯥꯛꯅꯣ?" ꯃꯁꯤꯗ ꯃꯪꯒꯤꯅ, "ꯀꯔꯤꯅꯣ ꯅꯨꯄꯤ, ꯏꯃꯨꯡ ꯑꯁꯤꯗ ꯆꯦꯡ ꯂꯩꯇ꯭ꯔꯕꯁꯨ ꯌꯨꯝꯊꯪꯅꯔꯤꯕ ꯂꯩꯀꯥꯏꯁꯤꯗ ꯂꯩꯔꯤꯕ ꯌꯨꯝ ꯃꯌꯥꯝꯁꯤꯡꯗꯒꯤ ꯈꯔ ꯈꯔ ꯂꯧꯕꯗ ꯂꯣꯏꯅ ꯀꯣꯟꯅꯕ ꯉꯥꯛꯇꯅꯤꯅꯦ꯫ ꯃꯗꯨ ꯐꯥꯎꯕ ꯂꯧꯕ ꯀꯥꯟꯅꯗ꯭ꯔꯕꯗꯤ ꯂꯩꯀꯥꯏ ꯄꯥꯜꯂꯨꯕꯒꯤ ꯀꯔꯤ ꯀꯥꯟꯅꯔꯤꯒꯦ? ꯍꯥ? ꯀꯔꯤ ꯀꯥꯟꯅꯔꯤꯒꯦꯕ? ꯑꯁ, ꯑꯩꯗꯤꯕ, ꯇꯥꯅꯤꯡꯗꯦ ꯅꯨꯄꯥ꯫ ꯀꯔꯤꯒꯤꯅꯣ ꯅꯪꯒꯤ ꯅꯕꯨꯛꯀꯤ ꯂꯥꯟ ꯑꯗꯨꯗ ꯂꯩꯀꯥꯏꯒꯤ ꯃꯤ ꯄꯨꯝꯅꯃꯛ ꯂꯣꯏꯅ ꯄꯛꯍꯜꯂꯤꯕ ꯑꯗꯨꯕꯣ? ꯂꯩꯀꯥꯏꯒꯤ ꯃꯤꯁꯤꯡꯁꯤꯗꯤ ꯃꯁꯥ ꯃꯁꯥꯒꯤ ꯂꯣꯏꯅ ꯉꯝꯅꯕ ꯍꯣꯠꯅꯖꯔꯤꯕ ꯉꯥꯛꯇꯅꯤ꯫ ꯁꯤꯗ ꯅꯪꯅ ꯅꯁꯥꯅ ꯊꯕꯛ ꯑꯃꯠꯇꯗꯤ ꯁꯨꯅꯤꯡꯗꯅ ꯀꯔꯤꯒꯤꯅꯣ ꯂꯩꯀꯥꯏꯗ ꯋꯥ ꯄꯛꯇꯨꯅ ꯉꯥꯡꯂꯤꯕꯕꯣ? ꯂꯩꯀꯥꯏ ꯃꯌꯥꯝ ꯆꯪꯂꯒ ꯅꯪ ꯅꯣꯡꯃꯗꯤ ꯍꯥꯠꯈꯤꯕ ꯁꯣꯏꯗ꯭ꯔꯕꯅꯤ ꯅꯪ꯫ ꯂꯥꯛꯅꯤꯡꯕ ꯃꯈꯩ ꯂꯥꯛꯁꯅꯨꯅꯦ ꯅꯨꯄꯤ꯫ ꯑꯩꯅ ꯑꯀꯤꯕ ꯀꯅꯥ ꯑꯃꯠꯇ ꯂꯩꯇꯦ ꯂꯩꯀꯥꯏꯁꯤꯗ꯫ ꯆꯦꯡ ꯈꯖꯤꯛꯇꯪ ꯅꯤꯕꯗꯨ ꯐꯥꯎꯕ ꯄꯤꯅꯤꯡꯗ꯭ꯔꯕꯗꯤ ꯃꯈꯣꯏꯁꯨ ꯐꯠꯃꯟꯗꯕ ꯍꯥꯏꯕꯗꯨꯅꯤ꯫ ꯀꯗꯥꯏ ꯆꯠꯈ꯭ꯔꯦ ꯃꯗꯨꯒꯤ ꯃꯤꯅꯥꯏ ꯃꯆꯥ ꯑꯍꯨꯝ ꯑꯗꯨꯅ? ꯄꯣꯛꯄꯗ ꯍꯔꯥꯎꯗꯕ ꯃꯆꯥ ꯉꯥꯛꯇꯅꯤꯅꯦ꯫ ꯀꯔꯤꯒꯤ ꯇꯨꯝꯕ? ꯏꯃꯨꯡ ꯑꯁꯤꯗ ꯀꯅꯥ ꯑꯃꯠꯇ ꯇꯨꯝꯕ ꯌꯥꯔꯣꯏ꯫ ꯀꯗꯥꯏ ꯆꯠꯈ꯭ꯔꯦ ꯃꯗꯨꯒꯤ ꯐꯠꯇꯕ ꯃꯆꯥ ꯑꯍꯨꯝꯗꯣ? ꯑꯁꯨꯝꯅ ꯍꯥꯏꯔꯗꯨꯅ ꯃꯪꯒꯤ ꯃꯆꯥ ꯑꯍꯨꯝꯅ ꯇꯨꯝꯂꯤꯕ ꯀꯥ ꯑꯗꯨꯗ ꯄꯔꯞ ꯄꯔꯞ ꯆꯪꯈꯤꯔꯝꯃꯤ꯫ ꯃꯦꯝꯇꯣꯟ ꯃꯥꯁꯨ ꯃꯄꯨꯔꯣꯏꯕꯕꯨ ꯈꯥꯝꯕꯒꯤ ꯃꯍꯨꯠ ꯍꯦꯟꯅ ꯏ ꯍꯥꯞꯂꯗꯨꯅ ꯃꯥꯅ ꯑꯗꯨꯃꯛ ꯍꯦꯟꯖꯤꯜꯂꯝꯃꯤ꯫ ꯃꯪꯒꯤꯅ, "ꯀꯔꯤꯒꯤ ꯇꯨꯝꯕ? ꯏꯃꯨꯡ ꯑꯁꯤꯗ ꯆꯥꯅꯕ ꯆꯦꯡ ꯆꯔꯥ ꯑꯃ ꯐꯥꯎꯕ ꯄꯨꯁꯤꯜꯂꯛꯄ ꯉꯝꯗꯕ ꯅꯈꯣꯏꯕꯨ ꯀꯔꯤꯒꯤ ꯏꯃꯨꯡ ꯑꯁꯤꯗ ꯂꯩꯍꯜꯂꯨꯒꯅꯤ? ꯅꯈꯣꯏꯕꯨ ꯄꯣꯛꯂꯨꯕꯒꯤ ꯀꯔꯤ ꯀꯥꯟꯅꯕꯒꯦ?" ꯑꯁꯨꯝꯅ ꯍꯥꯏꯔꯗꯨꯅ ꯃꯪꯒꯤꯅ ꯇꯨꯝꯂꯤꯕ ꯃꯆꯥ ꯑꯍꯨꯝ ꯑꯗꯨꯕꯨ ꯐꯃꯨꯡꯗꯒꯤ ꯁꯣꯔꯣ ꯁꯣꯔꯣ ꯂꯥꯛꯇꯨꯅ ꯆꯤꯡꯊꯣꯛꯂꯕ ꯃꯇꯨꯡ ꯀꯟꯅ ꯐꯨꯕꯤꯔꯝꯃꯤ꯫ ꯑꯉꯥꯡ ꯑꯍꯨꯝ ꯑꯗꯨꯗꯤ ꯌꯦꯟ ꯍꯨꯔꯥꯜꯂꯨꯕꯒꯤ ꯐꯨꯕꯤꯔꯛꯄꯅꯦ, ꯃꯃꯥꯅ ꯉꯁꯥꯏ ꯐꯨꯕꯤꯈꯤꯕꯅꯦ꯫ ꯃꯁꯤꯒꯤ ꯃꯇꯨꯡꯗ ꯃꯄꯥꯅ ꯑꯁꯨꯝꯅ ꯊꯤꯅ ꯐꯨꯕ ꯑꯁꯤꯗ ꯃꯈꯣꯏ ꯑꯍꯨꯝꯗꯤ ꯅꯥꯕꯅ ꯈꯥꯡꯕ ꯉꯝꯗ꯭ꯔꯕꯅꯤ꯫ ꯑꯃꯔꯣꯝꯗꯗꯤ ꯆꯥꯎꯕꯅ ꯆꯩꯗꯨ ꯈꯔ ꯍꯦꯟꯅ ꯆꯥꯔꯝꯃꯤ꯫ ꯎꯄꯥꯏ ꯂꯩꯖꯗ꯭ꯔꯕ ꯑꯉꯥꯡ ꯑꯍꯨꯝ ꯑꯗꯨ ꯅꯥꯕꯅ ꯀꯞꯄ ꯐꯥꯎꯕ ꯉꯝꯂꯝꯈꯤꯗꯦ꯫ ꯃꯗꯨꯗꯒꯤ ꯃꯈꯣꯏ ꯑꯍꯨꯝ ꯑꯗꯨ ꯆꯥꯛ ꯆꯥꯗꯕꯒꯤ ꯋꯥꯕꯅꯦ, ꯃꯈꯣꯏꯅ ꯐꯨꯕꯤꯕꯒꯤ ꯋꯥꯕꯅꯦ, ꯑꯗꯨꯃꯛ ꯒ꯭ꯌꯥꯟ ꯇꯥꯗꯅ ꯋꯥꯟꯊꯈꯤꯔꯝꯃꯤ꯫ ꯑꯗꯨꯝꯅ ꯃꯆꯥ ꯑꯍꯨꯝꯗꯨꯅ ꯒ꯭ꯌꯥꯟ ꯇꯥꯗꯅ ꯂꯩꯔꯕ ꯑꯗꯨ ꯐꯥꯎꯕ ꯃꯃꯥ ꯃꯄꯥ, ꯑꯄꯣꯛꯄ ꯑꯄꯣꯛꯄꯤ ꯃꯈꯣꯏ ꯑꯅꯤꯗꯨ ꯀꯔꯤ ꯑꯃꯠꯇ ꯅꯨꯡꯁꯤꯕ ꯐꯥꯎꯔꯝꯈꯤꯗꯦ꯫ ꯃꯁꯤꯒꯤ ꯃꯇꯨꯡ ꯃꯈꯣꯏ ꯑꯅꯤ ꯇꯧꯗꯨꯅ ꯃꯆꯥꯁꯤꯡ ꯑꯗꯨꯕꯨ ꯀꯔꯤ ꯑꯃꯠꯇ ꯄꯨꯁꯤꯜꯂꯛꯇꯦ ꯍꯥꯏꯔꯗꯨꯅ ꯃꯄꯥꯟꯗ ꯁꯣꯔꯣ ꯁꯣꯔꯣ ꯂꯥꯛꯇꯨꯅ ꯆꯦꯟꯊꯣꯛꯂꯔꯕ ꯃꯇꯨꯡ ꯁꯨꯃꯥꯡ ꯑꯗꯨꯗ ꯂꯣꯏꯅ ꯆꯤꯡꯊꯕꯤꯗꯨꯅ ꯊꯝꯂꯝꯃꯤ꯫ ꯃꯁꯤꯗꯒꯤ ꯃꯈꯣꯏ ꯑꯅꯤ ꯑꯗꯨ ꯌꯥꯝꯅ ꯁꯥꯎꯔꯗꯨꯅ ꯏꯃꯨꯡ ꯑꯗꯨꯗ ꯊꯣꯡ ꯂꯣꯟꯁꯤꯟꯗꯨꯅ ꯂꯩꯈꯤꯔꯝꯃꯤ꯫ ꯃꯇꯝ ꯑꯗꯨ ꯅꯣꯡꯖꯨ ꯄꯟꯊꯥꯒ ꯑꯣꯏꯕꯅꯦ, ꯅꯣꯡꯗꯨꯁꯨ ꯑꯗꯨꯃꯛ ꯊꯤꯠꯂꯤ ꯊꯤꯠꯂꯤ ꯇꯥꯔꯝꯃꯤ꯫ ꯑꯁꯨꯝꯅ ꯅꯣꯡꯂꯤꯛꯁꯤꯡ ꯑꯗꯨꯅ ꯃꯈꯣꯏ ꯑꯍꯨꯝꯒꯤ ꯃꯃꯥꯏ ꯑꯗꯨꯗ ꯆꯣꯠꯄ ꯃꯇꯝꯗꯗꯤ ꯃꯈꯣꯏ ꯑꯍꯨꯝ ꯑꯗꯣ ꯒ꯭ꯌꯥꯟ ꯈꯔ ꯈꯔ ꯂꯥꯛꯂꯝꯃꯤ꯫ ꯑꯗꯨꯕꯨ ꯃꯈꯣꯏ ꯑꯍꯨꯝ ꯑꯗꯨ ꯑꯉꯥꯡꯒ ꯑꯣꯏꯕꯅꯦ, ꯆꯨꯔꯤ ꯑꯗꯨꯗꯒꯤ ꯃꯥꯡꯒꯣꯜ ꯑꯗꯨ ꯐꯥꯎꯕꯗ ꯀꯥꯈꯠꯄ ꯉꯝꯂꯝꯈꯤꯗꯦ꯫ ꯃꯈꯣꯏ ꯑꯍꯨꯝꯒꯤ ꯃꯁꯥ ꯑꯗꯨ ꯂꯦꯡꯕ ꯈꯣꯠꯄ ꯀꯌꯥ ꯉꯝꯂꯝꯈꯤꯗꯦ꯫ ꯑꯁꯨꯝꯅ ꯉꯥꯏꯍꯥꯛꯀꯤ ꯃꯇꯨꯡꯗ ꯆꯥꯎꯕ ꯑꯗꯨ ꯇꯞꯅ ꯇꯞꯅ ꯉꯝꯕꯣꯏ ꯉꯝꯗꯕꯣꯏ ꯍꯧꯒꯠꯂꯛꯂꯕ ꯃꯇꯨꯡ, ꯃꯅꯥꯎ ꯑꯅꯤꯗꯨꯕꯨ ꯆꯤꯡꯈꯠꯄꯤꯔꯗꯨꯅ ꯃꯈꯣꯏꯒꯤ ꯁꯪꯒꯣꯏ ꯁꯦꯒꯥꯏꯕꯅꯇ ꯊꯜꯂꯕ, ꯃꯐꯝ ꯈꯨꯗꯤꯡ ꯅꯣꯡ ꯌꯨꯗꯕ ꯃꯐꯝ ꯑꯃꯠꯇ ꯂꯩꯇ꯭ꯔꯕ ꯑꯗꯨꯗ ꯆꯪꯁꯤꯜꯂꯗꯨꯅ ꯃꯈꯣꯏ ꯑꯍꯨꯝ ꯑꯗꯨ ꯇꯥꯁꯤꯜꯂꯗꯨꯅ ꯃꯁꯥꯁꯤꯡ ꯑꯗꯨ ꯑꯃꯒ ꯑꯃꯒ ꯇꯥꯁꯤꯟꯅꯔꯗꯨꯅ ꯑꯏꯪꯕ ꯑꯗꯨꯕꯨ ꯈꯥꯡꯗꯨꯅ ꯅꯣꯡꯉꯥꯟꯕ ꯉꯥꯏꯗꯨꯅ ꯂꯩꯈꯤꯔꯝꯃꯤ꯫ ꯃꯊꯪꯒꯤ ꯅꯨꯃꯤꯠꯅꯤ꯫ ꯑꯌꯨꯛꯀꯤ ꯎꯆꯦꯛ ꯋꯥꯌꯥ ꯀꯌꯥꯅ ꯈꯣꯡꯂꯛꯄ ꯄꯨꯡ 3ꯃꯨꯛ ꯇꯥꯔꯛꯄ ꯃꯇꯝ ꯑꯗꯨꯗ ꯆꯥꯎꯕ ꯑꯗꯨ ꯃꯤꯀꯞ ꯊꯣꯛꯂꯛꯂꯝꯃꯤ꯫ ꯆꯥꯎꯕꯅ, "ꯌꯥꯏꯃ, ꯌꯥꯏꯃ, ꯇꯥꯕ꯭ꯔꯣ? ꯍꯧꯒꯠꯂꯣꯁꯦ꯫ ꯑꯩꯈꯣꯏ ꯑꯅꯤ ꯆꯥꯅꯕ ꯀꯔꯤ ꯀꯔꯤꯅꯣ ꯑꯃꯨꯛꯇ ꯌꯦꯡꯉꯨꯁꯤ꯫ ꯅꯪꯁꯨ ꯉꯔꯥꯡ ꯆꯥꯛ ꯆꯥꯗꯕꯒꯤ ꯂꯥꯝꯂꯝꯃꯅꯤ꯫ ꯑꯇꯣꯝꯕꯁꯤꯗꯤ ꯃꯁꯥꯁꯦ ꯋꯥꯕꯅ ꯂꯣꯏꯔꯝꯃꯅꯤ꯫ ꯉꯥꯏꯍꯥꯛꯇꯪ ꯇꯨꯝꯖꯍꯧꯈꯤꯁꯅꯨ꯫ ꯍꯧꯒꯠꯂꯣ, ꯑꯩꯈꯣꯏ ꯑꯅꯤ ꯀꯔꯤ ꯀꯔꯤꯅꯣ ꯈꯔ ꯑꯃꯨꯛꯇ ꯌꯦꯡꯂꯨꯁꯦ꯫" ꯃꯇꯝ ꯑꯗꯨꯗ ꯃꯅꯤꯁꯨ ꯍꯣꯏ ꯇꯥꯆꯧ ꯍꯥꯏꯗꯨꯅ ꯍꯧꯒꯠꯂꯝꯃꯤ꯫ ꯆꯥꯎꯕ ꯃꯅꯥꯎꯅꯨꯄꯥ ꯑꯇꯣꯝꯕꯕꯨ ꯌꯦꯡꯂꯛꯄꯗ ꯎꯔꯦ, ꯃꯁꯥ ꯑꯗꯨ ꯏꯪꯗꯨꯅ ꯇꯥꯁꯤꯟꯗꯨꯅ ꯅꯤꯛꯇꯨꯅ ꯇꯨꯝꯂꯤꯕ ꯑꯗꯨ꯫ ꯃꯗꯨ ꯎꯔꯕꯗ ꯑꯆꯧꯕꯅ ꯅꯥꯀꯟꯗ ꯌꯦꯡꯊꯣꯛꯂꯨꯕꯗ ꯈꯥꯎ ꯑꯃ ꯂꯩꯔꯤꯕꯗꯨ ꯎꯔꯝꯃꯤ꯫ ꯈꯥꯎ ꯑꯗꯨꯅ ꯑꯇꯣꯝꯕꯕꯨ ꯁꯨꯞꯆꯤꯟꯕꯤꯔꯝꯃꯤ꯫ ꯃꯁꯤꯗ ꯑꯆꯧꯕ ꯃꯅꯥꯎꯅꯨꯄꯥ ꯑꯇꯣꯝꯕꯕꯨ ꯌꯦꯡꯗꯨꯅ ꯃꯕꯨꯛꯅꯤꯡꯗ ꯑꯁꯨꯝꯅ ꯌꯥꯝ ꯅꯨꯡꯉꯥꯏꯇꯅ ꯈꯜꯂꯝꯃꯤ, "ꯑꯣ, ꯏꯃꯥ, ꯅꯈꯣꯏꯁꯦ ꯃꯤꯅꯨꯡꯁꯤ ꯑꯣꯟꯊꯣꯛꯅ ꯌꯥꯎꯈꯤꯗ꯭ꯔꯦꯗꯀꯣ꯫ ꯑꯁꯨꯛ ꯄꯤꯛꯂꯤꯕ, ꯑꯁꯨꯛ ꯑꯉꯥꯡ ꯑꯣꯏꯔꯤꯕ ꯏꯅꯥꯎꯁꯤꯕꯨ ꯅꯈꯣꯏꯅ ꯑꯁꯨꯝꯅ ꯏꯟꯊꯣꯛꯄ ꯍꯦꯛ ꯉꯝꯂꯕꯅꯤꯀꯣ꯫ ꯅꯪꯒꯤ ꯅꯊꯥꯗ ꯅꯨꯡꯉꯥꯏꯅ ꯇꯨꯝꯗꯨꯅ ꯑꯍꯤꯡ ꯂꯦꯟꯗꯨꯅ ꯂꯩꯖꯒꯗꯕꯁꯦ ꯑꯁꯨꯝꯅ ꯃꯄꯥꯜ ꯑꯁꯤꯗ ꯑꯋꯥꯕ ꯈꯥꯡꯗꯨꯅ ꯂꯩꯔꯕꯅꯤ꯫ ꯅꯨꯃꯤꯠ ꯀꯌꯥꯅꯤ ꯆꯥꯛ ꯆꯥꯗꯕ ꯏꯅꯥꯎ ꯑꯁꯤꯅ ꯀꯌꯥꯒꯤ ꯃꯇꯤꯛ ꯋꯥꯔꯝꯒꯕ꯫ ꯏꯃꯥ, ꯅꯪꯁꯦ ꯑꯉꯛꯄ ꯅꯨꯄꯤꯅꯤ꯫ ꯅꯕꯨꯛ ꯊꯣꯛꯀꯤ ꯅꯆꯥꯁꯤꯡꯕꯨ ꯑꯁꯨꯝꯅ ꯏꯟꯊꯣꯛꯇꯨꯅ ꯊꯝꯕ ꯉꯝꯕ ꯅꯪꯒꯨꯝꯕ ꯏꯃꯥꯗꯤ ꯃꯥꯂꯦꯝ ꯄ꯭ꯔꯤꯊꯤꯕꯤ ꯑꯁꯤꯗ ꯀꯅꯥꯁꯨ ꯂꯩꯔꯝꯒꯅꯤ ꯍꯥꯏꯕ ꯑꯩ ꯊꯥꯖꯗꯦ꯫" ꯑꯁꯨꯝꯅ ꯆꯥꯎꯕꯅ ꯃꯅꯥꯎꯅꯨꯄꯥ ꯑꯇꯣꯝꯕ ꯑꯗꯨꯗ ꯌꯥꯝꯅ ꯅꯨꯡꯁꯤꯅ, ꯅꯤꯡꯉꯝꯗꯕ ꯑꯃꯒ ꯂꯣꯏꯅꯗꯨꯅ ꯌꯦꯡꯗꯨꯅ ꯑꯁꯨꯝꯅ ꯈꯟꯖꯔꯤꯉꯩ ꯃꯇꯝ ꯑꯁꯤꯗ ꯃꯅꯥꯎꯅꯨꯄꯥ ꯌꯥꯏꯃꯅ, "ꯇꯥꯆꯧ, ꯀꯩꯗꯧꯔꯒꯦ? ꯂꯥꯛꯑꯣ, ꯆꯠꯂꯁꯦ꯫ ꯑꯩ ꯆꯥꯛ ꯂꯥꯝꯕꯅ ꯂꯣꯏꯔꯦꯕ꯫ ꯃꯤ ꯎꯈ꯭ꯔꯅꯤꯌꯦ ꯅꯣꯡꯉꯥꯜꯂꯛꯂꯗꯤ꯫ ꯂꯥꯛꯑꯣ, ꯆꯠꯂꯁꯦ꯫" "ꯍꯣꯏ, ꯍꯣꯏ, ꯂꯥꯛꯑꯣ, ꯆꯠꯂꯁꯦ꯫ ꯑꯇꯣꯝꯕꯁꯦ ꯍꯧꯒꯠꯂꯛꯂꯗꯤ ꯆꯥꯛ ꯂꯥꯝꯃꯦ ꯍꯥꯏꯔꯅꯤ꯫ ꯑꯩꯈꯣꯏ ꯑꯅꯤꯗꯨꯝ ꯍꯥꯏꯅ ꯍꯥꯏꯅ ꯈꯔ ꯈꯔ ꯈꯥꯡꯕ ꯉꯝꯂꯤ꯫ ꯃꯥꯗꯤ ꯑꯉꯥꯡꯅꯤꯅ ꯈꯥꯡꯕꯁꯨ ꯉꯝꯖꯗꯦ꯫ ꯏꯅꯥꯎꯁꯦ ꯌꯥꯝꯅ ꯋꯥꯔꯝꯂꯒꯅꯤ꯫ ꯂꯥꯛꯑꯣ, ꯌꯥꯏꯃ, ꯊꯨꯅ ꯆꯠꯅꯕ ꯇꯧꯁꯤ꯫ ꯑꯇꯣꯝꯕꯅ ꯍꯧꯒꯠꯂꯛꯇ꯭ꯔꯤꯉꯩ ꯀꯔꯤ ꯀꯔꯤꯅꯣ ꯆꯥꯅꯕ ꯈꯔ ꯊꯤꯔꯨꯈꯤꯁꯤ꯫" ꯃꯇꯝ ꯑꯁꯤꯗ ꯌꯥꯏꯃꯅ, "ꯑꯦ, ꯇꯥꯆꯧ, ꯉꯥꯏꯈꯣ, ꯈꯥꯎ ꯑꯃ ꯄꯨꯈꯤꯁꯦ꯫ ꯃꯤꯅ ꯎꯔꯁꯨ ꯑꯩꯈꯣꯏꯅ ꯄꯨꯔꯛꯂꯤꯕ ꯄꯣꯠꯇꯣ ꯈꯥꯎ ꯃꯅꯨꯡꯗ ꯌꯥꯎꯔꯗꯤ ꯎꯔꯔꯣꯏꯗꯅ꯫" "ꯍꯣꯏꯅꯦꯍꯦ ꯌꯥꯏꯃ, ꯑꯁꯤꯗ ꯈꯥꯎ ꯑꯉꯧꯕ ꯑꯃ ꯂꯩꯔꯤꯁꯦ, ꯃꯁꯤ ꯄꯥꯏꯔꯛꯑꯣ, ꯍꯣꯔꯦꯟ ꯀꯥꯟꯅꯔꯛꯀꯅꯤ꯫" ꯑꯁꯨꯝꯅ ꯍꯥꯏꯅꯔꯗꯨꯅ ꯆꯥꯎꯕ ꯑꯃꯗꯤ ꯃꯅꯤꯗꯨ ꯂꯩꯀꯥꯏ ꯑꯗꯨꯗ ꯀꯣꯏꯅ ꯊꯨꯡꯅ ꯀꯔꯤ ꯀꯔꯤ ꯍꯨꯔꯥꯟꯕ ꯌꯥꯕ ꯂꯩ ꯍꯥꯏꯗꯨꯅ ꯊꯤꯔꯝꯃꯤ꯫ ꯑꯗꯨꯕꯨ ꯃꯈꯣꯏꯅ ꯍꯨꯔꯥꯟꯕ ꯌꯥꯕ ꯀꯔꯤ ꯑꯃꯠꯇꯗꯤ ꯐꯪꯂꯝꯈꯤꯗꯦ꯫ ꯃꯔꯝ ꯑꯁꯤꯅ ꯃꯈꯣꯏ ꯑꯅꯤ ꯄꯔꯞ ꯄꯔꯞ ꯆꯠꯇꯨꯅ ꯑꯁꯨꯝ ꯂꯥꯛꯄꯗꯒꯤ ꯊꯪꯅꯕ ꯈꯨꯜ ꯑꯗꯨ ꯌꯧꯁꯤꯜꯂꯛꯂꯝꯃꯤ꯫ ꯃꯈꯣꯏꯅ ꯑꯁꯨꯝ ꯂꯥꯛꯄꯗ ꯏꯪꯈꯣꯜ ꯑꯆꯧꯕ ꯑꯃꯗ ꯈꯣꯡꯗ꯭ꯔꯨꯝ, ꯃꯥꯏꯔꯦꯟ, ꯊꯕꯤ ꯃꯌꯥꯝ ꯑꯃ ꯄꯥꯜꯂꯤꯕꯗꯨꯕꯨ ꯎꯔꯝꯃꯤ꯫ ꯏꯟꯁꯥꯡ ꯃꯌꯥꯝꯁꯤꯡ ꯑꯗꯨ ꯎꯕꯗ ꯃꯈꯣꯏ ꯑꯅꯤ ꯌꯦꯡꯅꯗꯨꯅ ꯅꯣꯛꯐꯦꯠ ꯇꯧꯖꯔꯝꯃꯤ꯫ ꯉꯁꯤꯗꯤ ꯄꯣꯠ ꯈꯔ ꯄꯨꯁꯤꯜꯂꯕꯅꯤꯅ ꯆꯔꯥ ꯍꯦꯜꯂꯔꯣꯏ, ꯋꯥꯊꯤ ꯇꯥꯔꯔꯣꯏ ꯈꯟꯕꯗ ꯃꯈꯣꯏ ꯑꯅꯤ ꯋꯥꯈꯜ ꯑꯗꯣ ꯈꯖꯤꯛꯇꯪ ꯅꯨꯡꯉꯥꯏꯖꯔꯝꯃꯤ꯫ ꯑꯁꯨꯝ ꯇꯧꯗꯨꯅ ꯆꯥꯎꯕ ꯑꯃꯗꯤ ꯌꯥꯏꯃꯅ ꯃꯈꯣꯏ ꯑꯅꯤꯅ ꯄꯨꯔꯛꯂꯤꯕ ꯈꯥꯎ ꯑꯗꯨꯕꯨ ꯄꯨꯊꯣꯔꯛꯇꯨꯅ ꯈꯥꯎ ꯑꯗꯨ ꯄꯤꯛ ꯍꯦꯛ ꯊꯟꯕ ꯃꯈꯩ ꯏꯟꯁꯥꯡ ꯅꯥꯄꯤꯁꯤꯡꯗꯨꯕꯨ ꯍꯦꯛꯇꯨꯅ ꯄꯨꯂꯞ ꯍꯥꯞꯆꯤꯜꯂꯝꯃꯤ꯫ ꯃꯁꯤꯒꯤ ꯃꯇꯨꯡ ꯃꯈꯣꯏ ꯑꯅꯤꯗꯨ ꯃꯈꯣꯏ ꯑꯅꯤꯅ ꯏꯟꯖꯥꯡ ꯊꯟꯅ ꯍꯥꯞꯂꯕ ꯈꯥꯎ ꯑꯆꯧꯕ ꯑꯗꯨꯕꯨ ꯃꯆꯤꯜ ꯑꯗꯨ ꯆꯦꯅ ꯄꯨꯟꯁꯤꯜꯂꯗꯨꯅ ꯅꯥꯀꯜ ꯅꯥꯀꯜ ꯄꯥꯏꯅꯔꯗꯨꯅ ꯃꯈꯣꯏ ꯑꯅꯤꯅ ꯉꯝꯕꯣꯏ ꯉꯝꯗꯕꯣꯏ ꯇꯧꯔꯗꯨꯅ ꯀꯩꯊꯦꯜ ꯇꯝꯅ ꯏꯟꯖꯥꯡꯁꯤꯡ ꯑꯗꯨꯕꯨ ꯌꯣꯟꯕ ꯄꯨꯔꯛꯂꯝꯃꯤ꯫ ꯆꯥꯎꯕ ꯑꯃꯗꯤ ꯃꯅꯤꯗꯨ ꯀꯩꯊꯦꯜ ꯌꯧꯔꯛꯂꯗꯨꯅ ꯏꯟꯖꯥꯡꯁꯤꯡ ꯑꯗꯨ ꯄꯨꯊꯣꯛꯂꯗꯨꯅ ꯌꯣꯜꯂꯤ꯫ ꯂꯥꯏꯕꯛ ꯐꯕ ꯍꯥꯏꯕꯗꯨꯅꯤ, ꯂꯥꯛꯂꯤꯕ ꯃꯤꯑꯣꯏꯁꯤꯡ ꯑꯗꯨꯁꯨ ꯑꯉꯥꯡ ꯑꯅꯤꯗꯨꯅ ꯌꯣꯜꯂꯤꯕ ꯑꯗꯨ ꯎꯕꯗ ꯅꯨꯡꯁꯤꯔꯗꯨꯅ ꯃꯊꯟ ꯃꯊꯟ ꯄꯨꯂꯞ ꯂꯩꯅꯈꯤꯔꯝꯃꯤ꯫ ꯃꯁꯤꯒꯤ ꯃꯇꯨꯡ ꯃꯈꯣꯏ ꯑꯅꯤꯅ ꯏꯟꯖꯥꯡ ꯌꯣꯟꯕꯗ ꯁꯤꯜꯂꯛꯄ ꯁꯦꯜ ꯑꯗꯨ ꯃꯈꯣꯏ ꯑꯅꯤꯅ ꯆꯦꯡ ꯍꯋꯥꯏ, ꯉꯥꯔꯤ ꯊꯨꯝ ꯃꯣꯔꯣꯛ ꯂꯩꯗꯨꯅ ꯃꯌꯨꯝꯗ ꯄꯨꯁꯤꯜꯂꯝꯃꯤ꯫ ꯆꯥꯎꯕ ꯑꯃꯗꯤ ꯃꯅꯤ ꯃꯌꯨꯝ ꯌꯧꯔꯛꯂꯕ ꯃꯇꯨꯡ ꯃꯃꯥꯕꯨ ꯀꯧꯔꯝꯃꯤ꯫ "ꯏꯃꯥ, ꯏꯃꯥ, ꯍꯣ ꯏꯃꯥꯎ, ꯀꯩꯅꯣꯝ ꯄꯨꯔꯛꯑꯦ, ꯊꯣꯛꯂꯛꯑꯣ, ꯌꯦꯡꯉꯨ ꯂꯥꯛꯑꯣ꯫" ꯃꯦꯝꯇꯣꯟ ꯁꯧ ꯁꯧ ꯂꯥꯎꯅ ꯏꯃꯨꯡꯂꯣꯝꯗꯒꯤ ꯈꯨꯝꯂꯛꯏ꯫ "ꯍꯥꯏ, ꯀꯩꯗꯧꯔꯦ? ꯅꯣꯡꯉꯥꯜꯂꯛꯄꯒ ꯑꯗꯨꯋꯥꯏꯗ ꯌꯥ ꯌꯥ ꯇꯧꯗꯨꯅ ꯀꯧꯔꯛꯂꯤꯕ ꯑꯗꯨꯅ? ꯑꯩꯅ ꯉꯔꯥꯡ ꯅꯈꯣꯏꯕꯨ ꯌꯨꯝ ꯑꯁꯤꯗ ꯂꯩꯕ ꯌꯥꯔꯣꯏ ꯍꯥꯏꯗꯨꯅ ꯇꯥꯟꯊꯣꯛꯈ꯭ꯔꯕ ꯅꯠꯇ꯭ꯔꯣ? ꯀꯩꯗꯧꯕꯩ ꯆꯪꯉꯛꯏꯅꯣ?" "ꯏꯃꯥ, ꯌꯥꯏꯃ ꯑꯩꯈꯣꯏꯅꯤꯅ ꯆꯦꯡ ꯍꯋꯥꯏ ꯆꯥꯅꯕ ꯃꯌꯥꯝ ꯑꯃ ꯄꯨꯔꯛꯑꯦ, ꯁꯦꯜꯁꯨ ꯄꯨꯔꯛꯑꯦ, ꯌꯦꯡꯉꯨ ꯂꯥꯛꯑꯣ꯫" ꯃꯇꯝ ꯑꯁꯤꯗ ꯃꯦꯝꯊꯣꯏ ꯃꯆꯥ ꯑꯅꯤꯅ ꯀꯔꯤ ꯀꯔꯤꯅꯣ ꯈꯔ ꯄꯨꯔꯛꯑꯦ ꯍꯥꯏꯕꯗꯨ ꯇꯥꯕꯗ ꯃꯄꯥꯟꯂꯣꯝꯗ ꯍꯔꯥꯎ ꯍꯔꯥꯎꯅ ꯆꯦꯟꯊꯣꯛꯂꯛꯂꯝꯃꯤ꯫ "ꯀꯗꯥꯏ, ꯀꯗꯥꯏ, ꯀꯗꯥꯏꯅꯣ ꯅꯈꯣꯏꯅ ꯀꯔꯤ ꯀꯔꯤꯅꯣ ꯈꯔ ꯄꯨꯔꯛꯂꯤ ꯍꯥꯏꯕꯗꯨꯕꯣ? ꯌꯦꯡꯒꯦꯁꯦ꯫" "ꯇꯨ, ꯏꯃꯥ, ꯁꯤꯅ ꯆꯦꯡ, ꯁꯤꯅ ꯍꯋꯥꯏ, ꯁꯤꯅ ꯉꯥꯔꯤ, ꯁꯤꯅ ꯊꯨꯝ, ꯁꯤꯅ ꯃꯣꯔꯣꯛ, ꯑꯗꯨꯒ ꯃꯅꯥ ꯃꯁꯤꯡ ꯑꯇꯦꯛꯄ ꯈꯔꯁꯨ ꯂꯩꯔꯛꯄꯅꯦ꯫ ꯑꯗꯨꯅ ꯁꯤꯗ ꯂꯩꯔꯦ꯫ ꯑꯗꯨꯒ ꯁꯦ, ꯂꯨꯄꯥ 5ꯁꯦ ꯁꯤ ꯂꯦꯝꯃꯦ꯫ ꯏꯃꯥꯅ ꯍꯌꯦꯡ ꯑꯌꯨꯛꯀꯤ ꯀꯔꯤ ꯀꯔꯤꯅꯣ ꯇꯧꯅꯕ ꯊꯝꯖꯜꯂꯣ꯫ ꯏꯟꯖꯥꯡ ꯅꯥꯄꯤ ꯆꯥꯅꯕꯁꯤꯡ ꯑꯁꯤꯗꯤ ꯅꯨꯃꯤꯠ 5ꯅꯤꯃꯨꯛꯇꯤ ꯆꯠꯅꯅꯕ ꯑꯩꯈꯣꯏ ꯑꯅꯤꯅ ꯂꯩꯔꯛꯂꯕꯅꯤ꯫" "ꯍꯩꯃꯥ, ꯑꯁꯨꯛ ꯌꯥꯝꯕ ꯆꯥꯅ ꯊꯛꯅꯕꯁꯤꯡ ꯑꯁꯤ ꯂꯩꯔꯕ ꯃꯇꯨꯡꯗ ꯑꯁꯨꯛ ꯌꯥꯝꯕ ꯂꯨꯄꯥ 5ꯁꯦ ꯑꯃꯨꯛ ꯂꯦꯝꯂꯛꯂꯤꯕ? ꯄꯣꯠꯄꯨ ꯀꯌꯥꯝ ꯌꯣꯜꯂꯛꯀꯦ ꯅꯈꯣꯏꯕꯣ?" ꯃꯇꯝ ꯑꯁꯤꯗ ꯌꯥꯏꯃꯅ, "ꯏꯃꯥ, ꯉꯁꯥꯏꯅꯦ, ꯇꯥꯆꯧ ꯑꯩꯈꯣꯏꯅꯤ ꯃꯝꯃꯤꯉꯩ ꯃꯇꯝꯗꯣ, ꯑꯗꯨꯗ ꯊꯪꯅꯕ ꯈꯨꯜꯗ ꯆꯠꯂꯒ ꯃꯤꯒꯤ ꯏꯪꯈꯣꯜꯗꯒꯤ ꯏꯟꯁꯥꯡ ꯅꯥꯄꯤ ꯃꯌꯥꯝ ꯑꯃ ꯂꯣꯟꯅ ꯍꯦꯛꯏꯅꯦ꯫ ꯌꯥꯝꯖꯥꯠꯅꯤ, ꯑꯩꯈꯣꯏꯒꯤ ꯈꯥꯎ ꯑꯆꯧꯕꯗꯣ ꯑꯗꯨ ꯄꯤꯛ ꯊꯜꯂꯦ꯫ ꯑꯗꯨꯒ ꯇꯥꯆꯧ ꯑꯩꯈꯣꯏꯅꯤꯅ ꯀꯩꯊꯦꯜꯗ ꯄꯨꯔꯒ ꯌꯣꯜꯂꯕꯅꯦ꯫ ꯑꯗꯨꯗ ꯄꯩꯁꯥ ꯃꯌꯥꯝ ꯑꯃ ꯁꯤꯠꯆꯥꯅꯤꯉꯣ꯫ ꯑꯗꯨꯗꯒꯤ ꯂꯩꯔꯛꯂꯤꯕꯅꯦ꯫" ꯃꯦꯝꯇꯣꯟ ꯑꯁꯨꯝ ꯌꯦꯡꯂꯛꯄꯗ ꯑꯇꯣꯝꯕꯕꯨ ꯎꯔꯝꯗꯦ꯫ ꯃꯁꯤꯗ ꯃꯦꯝꯇꯣꯟꯅ, "ꯍꯥꯏ, ꯉꯥꯏꯈꯣ, ꯅꯅꯥꯎ ꯑꯇꯣꯝꯕꯗꯤ?" ꯃꯇꯝ ꯑꯁꯤꯗ ꯆꯥꯎꯕꯅ, "ꯏꯃꯥ, ꯑꯇꯣꯝꯕꯗꯤ ꯁꯪꯒꯣꯏ ꯃꯆꯤ ꯑꯁꯤꯗ ꯇꯨꯝꯂꯤꯕꯅꯤ꯫ ꯑꯩꯅ ꯃꯁꯥꯗꯣ ꯌꯥꯝꯅ ꯋꯥꯕꯗꯨꯗ ꯃꯥꯗꯤ ꯄꯨꯕꯤꯗ꯭ꯔꯕ, ꯇꯨꯝꯖꯍꯧꯔꯁꯅꯨ ꯍꯥꯏꯅ ꯑꯗꯨꯝ ꯇꯨꯝꯍꯜꯂꯕꯅꯤ꯫" "ꯏꯁ, ꯅꯈꯣꯏꯗꯤ ꯉꯔꯥꯡ ꯑꯩꯅ ꯆꯠꯈ꯭ꯔꯣ ꯍꯥꯏꯅ ꯇꯥꯟꯊꯣꯛꯈꯤꯕ ꯑꯗꯨꯗ ꯁꯪꯒꯣꯏ ꯃꯆꯤꯁꯤꯗ ꯂꯣꯟꯅ ꯍꯨꯔꯥꯟꯕ ꯁꯥꯗꯅ ꯇꯨꯝꯂꯤꯕ ꯑꯣꯏꯔꯦ꯫ ꯂꯥꯎ, ꯅꯁꯛꯁꯤꯡꯗꯣ ꯌꯦꯡꯅꯤꯡꯗ꯭ꯔꯦ ꯌꯥꯔꯦ꯫ ꯑꯇꯣꯝꯕꯁꯦ ꯀꯧꯁꯤꯜꯂꯛꯎ, ꯏꯃꯨꯡꯗ ꯆꯥꯛ ꯈꯔ ꯊꯣꯡꯂꯒ ꯃꯊꯤꯕꯣꯡ ꯑꯁꯤ ꯄꯤꯖꯅꯕ꯫" "ꯏꯃꯥ, ꯀꯔꯤꯒꯤꯅꯣ ꯅꯆꯥ ꯑꯩꯈꯣꯏꯗ ꯑꯗꯨꯛ ꯐꯖꯗꯕ ꯋꯥꯍꯩ ꯁꯤꯖꯤꯟꯅꯔꯤꯕꯕꯣ?" "ꯍꯥꯏ, ꯏꯄꯥ ꯁꯥꯕ, ꯅꯪꯅ ꯀꯔꯤ ꯈꯪꯉꯦ? ꯅꯪ ꯂꯣꯏ ꯄꯥꯜꯂꯒꯦꯔꯣ? ꯅꯊꯤꯕꯣꯡꯗꯣ ꯆꯥꯅꯤꯡꯉꯦ ꯍꯥꯏꯔꯕꯗꯤ ꯏꯃꯨꯡꯗ ꯄꯔꯞ ꯄꯔꯞ ꯊꯨꯅ ꯆꯪꯂꯛꯎ꯫ ꯍꯦ ꯌꯥꯏꯃ, ꯅꯪꯅꯅꯦ ꯁꯤꯡ ꯈꯔ ꯈꯥꯏꯗꯨꯅ ꯄꯨꯁꯤꯜꯂꯛꯎ꯫ ꯑꯆꯧꯕ, ꯂꯥꯎ, ꯏꯟꯖꯥꯡꯁꯤꯡꯁꯦ ꯁꯦꯝꯂꯨ ꯂꯥꯎ, ꯑꯩ ꯃꯩ ꯍꯧꯒꯠꯅꯕ ꯇꯧꯒꯦ꯫ ꯑꯇꯣꯝꯕ ꯑꯁꯤꯁꯨ ꯀꯧꯁꯤꯜꯂꯧ ꯏꯃꯨꯡꯗ, ꯃꯤꯅ ꯎꯔꯒ ꯑꯩꯈꯣꯏꯅꯅꯦ ꯌꯥꯝꯅ ꯂꯥꯛꯅꯕꯤꯕ ꯃꯥꯟꯅꯤ꯫" ꯑꯁꯨꯝꯅ ꯍꯥꯏꯔꯝꯂꯗꯨꯅ ꯃꯦꯝꯇꯣꯟ ꯃꯆꯥꯁꯤꯡꯅ ꯄꯨꯔꯛꯂꯤꯕ ꯆꯥꯅꯕ ꯊꯛꯅꯕꯁꯤꯡ ꯑꯗꯨꯕꯨ ꯑꯆꯧꯕꯗ ꯊꯥꯡꯖꯤꯜꯂꯛꯅꯕ ꯍꯥꯏꯔꯝꯂꯗꯨꯅ ꯃꯥꯅ ꯄꯩꯁꯥ ꯑꯗꯨꯕꯨ ꯄꯥꯏꯗꯨꯅ ꯆꯪꯈꯤꯔꯝꯃꯤ꯫ ꯑꯆꯧꯕ ꯌꯥꯏꯃꯗ ꯑꯇꯣꯝꯕ ꯑꯁꯤꯕꯨ ꯀꯧꯔꯛꯎ ꯍꯥꯏꯗꯨꯅ ꯊꯥꯈꯤꯔꯝꯃꯤ꯫ ꯌꯥꯏꯃꯁꯨ ꯑꯇꯣꯝꯕ ꯑꯗꯨꯕꯨ ꯍꯧꯗꯣꯛꯄꯤꯔꯗꯨꯅ ꯏꯃꯨꯡꯗ ꯄꯨꯁꯤꯜꯂꯛꯂꯝꯃꯤ꯫ ꯑꯁꯨꯝꯅ ꯉꯥꯏꯍꯥꯛ ꯂꯩꯔꯕ ꯃꯇꯨꯡ ꯃꯦꯝꯇꯣꯟꯅ ꯆꯥꯛ ꯑꯗꯨꯕꯨ ꯊꯣꯡꯕ ꯂꯣꯏꯔꯝꯃꯤ꯫ ꯃꯦꯝꯇꯣꯟ ꯆꯥꯛ ꯑꯗꯨ ꯂꯣꯏꯔꯕ ꯃꯇꯨꯡꯗ ꯃꯈꯣꯏ ꯑꯍꯨꯝꯒꯤꯅꯦ ꯍꯥꯏꯗꯨꯅ ꯊꯤꯔꯛꯂꯤꯕ ꯆꯥꯛ ꯑꯗꯨꯗꯤ ꯈꯖꯤꯛ ꯈꯛꯇꯅꯤ꯫ ꯃꯥ ꯑꯃꯗꯤ ꯃꯍꯥꯛꯀꯤ ꯃꯄꯨꯔꯣꯏꯕ ꯃꯪꯒꯤꯒꯤꯅꯤ ꯍꯥꯏꯗꯨꯅ ꯊꯤꯕ ꯑꯗꯨꯗꯤ ꯃꯈꯣꯏ ꯑꯍꯨꯝ ꯑꯗꯨꯗꯒꯤ ꯁꯔꯨꯛ ꯑꯅꯤ ꯍꯦꯟꯅ ꯌꯥꯝꯂꯝꯃꯤ꯫ ꯃꯁꯤꯗ ꯑꯆꯧꯕꯅ, "ꯏꯃꯥ, ꯆꯥꯛ ꯑꯁꯤꯗꯤ ꯑꯩꯈꯣꯏ ꯑꯍꯨꯝ ꯆꯥꯕ ꯀꯣꯟꯅꯔꯣꯏꯌꯦ꯫ ꯉꯔꯥꯡꯁꯨ ꯆꯥꯗ꯭ꯔꯦ, ꯅꯍꯥꯟ ꯅꯨꯃꯤꯗꯥꯡꯁꯨ ꯆꯥꯗꯦ꯫ ꯑꯗꯨꯅ ꯏꯅꯥꯎꯁꯤꯡꯁꯦ ꯆꯥꯛ ꯌꯥꯝꯅ ꯂꯥꯝꯃꯝꯅꯤꯕ꯫ ꯏꯃꯥ, ꯆꯥꯛꯇꯣ ꯂꯩꯔꯗꯤ ꯈꯖꯤꯛꯇꯪꯒ ꯍꯥꯞꯄꯤꯔꯛꯎ꯫" ꯃꯁꯤꯗ ꯃꯦꯝꯇꯣꯟꯅ ꯁꯥꯎꯅ, "ꯂꯩꯇ꯭ꯔꯦ, ꯂꯩꯇ꯭ꯔꯦ꯫ ꯀꯗꯥꯏꯗꯒꯤ ꯆꯥꯛꯅꯣ? ꯁꯤꯅ ꯅꯄꯥꯒꯤ ꯁꯔꯨꯛ ꯈꯥꯛꯈ꯭ꯔꯅꯤ, ꯁꯤꯅ ꯑꯩꯒꯤ꯫ ꯑꯗꯨꯗ ꯑꯩꯅ ꯊꯤꯔꯤꯕꯗꯣ ꯅꯈꯣꯏ ꯑꯍꯨꯝꯒꯤꯅꯤ꯫ ꯃꯗꯨꯅ ꯀꯣꯟꯅ ꯀꯣꯟꯅꯅꯕ ꯑꯗꯨꯝ ꯆꯥꯎ꯫" ꯆꯥꯎꯕ ꯎꯄꯥꯏ ꯂꯩꯇꯦ, ꯃꯃꯥꯗ ꯍꯪꯒꯠꯅ ꯈꯨꯝꯖꯕꯁꯨ ꯉꯝꯂꯝꯗꯦ꯫ ꯃꯁꯤꯅ ꯃꯔꯝ ꯑꯣꯏꯔꯗꯨꯅ ꯃꯍꯥꯛ ꯆꯥꯛ ꯆꯥꯛꯈꯨꯝ ꯑꯃꯅꯤ ꯍꯨꯞꯂꯗꯨꯅ ꯌꯥꯏꯃ ꯑꯃꯗꯤ ꯃꯅꯥꯎꯅꯨꯄꯥꯒꯤꯗꯃꯛ ꯈꯥꯛꯂꯝꯃꯤ꯫ ꯌꯥꯏꯃꯁꯨ ꯃꯅꯥꯎꯅꯨꯄꯥ ꯑꯗꯨꯕꯨ ꯅꯨꯡꯁꯤꯕꯅ ꯃꯥꯁꯨ ꯆꯥꯛ ꯆꯥꯛꯈꯨꯝ ꯑꯃꯅꯤ ꯍꯨꯞꯂꯒ ꯃꯅꯥꯎꯄꯥꯒꯤ ꯁꯔꯨꯛ ꯂꯣꯏꯅ ꯈꯥꯛꯄꯤꯔꯝꯃꯤ꯫ ꯑꯁꯨꯝꯅ ꯇꯧꯔꯗꯨꯅ ꯃꯆꯤꯟ ꯃꯅꯥꯎ ꯑꯅꯤ ꯑꯗꯨ ꯃꯃꯥ ꯃꯄꯥ ꯑꯅꯤꯒꯤ ꯁꯥꯔꯩ ꯑꯗꯨꯗ ꯌꯥꯝꯅ ꯋꯥꯅ ꯈꯥꯡꯂꯝꯃꯤ꯫ ꯃꯇꯥꯡ ꯑꯁꯤꯗ ꯋꯥꯔꯤ ꯑꯁꯤꯒꯤ ꯑꯅꯤꯁꯨꯕ ꯁꯔꯨꯛ ꯂꯣꯏꯁꯤꯟꯖꯔꯦ꯫ ꯃꯌꯥꯝꯒꯤ ꯃꯐꯝꯗ ꯋꯥꯔꯤ ꯑꯁꯤꯕꯨ ꯂꯥꯟꯊꯣꯛꯆꯔꯛꯄ ꯃꯇꯝꯗ ꯁꯣꯏꯈꯤꯕ ꯂꯥꯟꯈꯤꯕ ꯀꯌꯥ ꯌꯥꯎꯔꯕꯁꯨ ꯃꯌꯥꯝꯅ ꯉꯥꯛꯄꯤꯒꯅꯤ꯫ ꯃꯌꯥꯝꯅ ꯑꯩꯒꯤ ꯋꯥꯔꯤ ꯑꯁꯤꯕꯨ ꯅꯨꯡꯁꯤꯕꯤꯗꯨꯅ ꯂꯥꯏꯛ, ꯀꯃꯦꯟ ꯑꯃꯗꯤ ꯁꯤꯌꯔ ꯇꯧꯁꯤꯟꯕꯤꯔꯝꯃꯨ꯫ ꯑꯃꯗꯤ ꯑꯩꯒꯤ ꯆꯦꯅꯦꯜ ꯑꯁꯤꯕꯨ ꯅꯧꯅ ꯊꯦꯡꯅꯕꯤꯕ ꯑꯃꯗꯤ ꯁꯕꯁꯀ꯭ꯔꯥꯏꯕ ꯇꯧꯁꯤꯟꯕꯤꯗ꯭ꯔꯤꯕ ꯏꯆꯤꯟ ꯏꯅꯥꯎꯁꯤꯡꯅ ꯁꯕꯁꯀ꯭ꯔꯥꯏꯕ ꯇꯧꯁꯤꯟꯕꯤꯔꯝꯃꯨ꯫